ꯀꯨꯀꯤ ꯂꯥꯜꯍꯧꯕꯁꯤꯡ ꯑꯃꯁꯨꯡ ꯃꯈꯣꯏꯕꯨ ꯁꯧꯒꯠꯄ ꯀꯥꯡꯕꯨꯁꯤꯡꯅ ꯀꯨꯝꯖꯥ 1991ꯗꯒꯤ ꯃꯣꯔꯦ ꯕꯣꯔꯗꯔ ꯇꯥꯎꯟꯗꯒꯤ ꯇꯛꯊꯣꯛꯂꯕ ꯃꯤꯑꯣꯏꯁꯤꯡꯕꯨ ꯁꯦꯇꯜ ꯑꯦꯟ ꯔꯤꯍꯦꯕꯤꯂꯤꯇꯦꯠ ꯇꯧꯕꯤꯌꯨ ꯍꯥꯏꯅ ꯃꯩꯇꯩ ꯀꯥꯎꯟꯁꯤꯜ ꯃꯣꯔꯦ, MCMꯅ ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯗ ꯃꯦꯃꯣꯔꯦꯟꯗꯝ ꯑꯃ ꯄꯤꯁꯤꯟꯈ꯭ꯔꯦ꯫ ꯍꯤꯔꯝ ꯑꯁꯤꯒꯤ ꯃꯇꯥꯡꯗ MCMꯒꯤ ꯖꯦꯅꯔꯦꯜ ꯁꯦꯀ꯭ꯔꯦꯇꯔꯤ L ꯕ꯭ꯔꯣꯖꯦꯟꯗ꯭ꯔꯣꯅ ꯊꯣꯛꯄ ꯆꯦꯔꯣꯜ ꯑꯃꯅ ꯍꯥꯏ, ꯄ꯭ꯔꯥꯏꯝ ꯃꯤꯅꯤꯁꯇꯔꯗ ꯄꯤꯁꯤꯟꯈꯤꯕ ꯃꯦꯃꯣꯔꯦꯟꯗꯝ ꯑꯗꯨꯗ ꯃꯔꯨꯑꯣꯏꯅ ꯄꯜꯂꯤꯕ ꯋꯥꯐꯝꯗꯤ ꯕꯣꯔꯗꯔ ꯇꯥꯎꯟ ꯃꯣꯔꯦ ꯑꯁꯤ ꯃꯩꯇꯩ, ꯇꯥꯡꯈꯨꯜ, ꯇꯥꯃꯤꯜ, ꯄꯟꯖꯥꯕꯤ ꯑꯃꯗꯤ ꯃꯩꯇꯩ ꯄꯥꯉꯜꯁꯤꯡꯅ ꯄꯨꯜꯂꯒ ꯁꯦꯝꯂꯛꯄꯅꯤ꯫ ꯀꯨꯀꯤꯁꯤꯡꯗꯤ ꯃꯇꯝ ꯊꯦꯡꯅ ꯃ꯭ꯌꯥꯟꯃꯥꯔꯗꯒꯤ ꯂꯣꯒꯤ ꯋꯥꯡꯃꯗ ꯆꯪꯂꯛꯈꯤꯕꯅ ꯑꯌꯥꯝꯕꯅꯤ ꯍꯥꯏꯅ ꯊꯥꯖꯅꯔꯤ꯫ ꯀꯨꯀꯤ ꯂꯥꯜꯍꯧꯕ ꯑꯃꯁꯨꯡ ꯃꯈꯣꯏꯕꯨ ꯁꯧꯒꯠꯄ ꯀꯥꯡꯕꯨꯁꯤꯡꯅ ꯃꯣꯔꯦꯗ ꯈꯨꯟꯗꯥꯔꯛꯂꯕ ꯇꯣꯉꯥꯟ ꯇꯣꯉꯥꯟꯕ ꯐꯨꯔꯨꯞꯁꯤꯡ ꯑꯁꯤ ꯀꯨꯝꯖꯥ 1991ꯒꯤ ꯃꯇꯨꯡꯗꯒꯤ ꯇꯛꯊꯣꯛꯄ ꯍꯧꯔꯛꯈꯤ꯫ ꯃꯣꯔꯦꯗꯒꯤ ꯅꯤꯡꯕ ꯀꯥꯏꯅ ꯆꯠꯈ꯭ꯔꯕ ꯃꯤꯑꯣꯏ ꯄꯨꯝꯅꯃꯛ ꯔꯤꯁꯦꯇꯜ ꯇꯧꯕꯗ ꯅꯠꯇꯅ ꯃꯈꯣꯏꯒꯤ ꯑꯁꯦꯡꯕ ꯂꯩꯐꯝ ꯃꯣꯔꯦꯗ ꯑꯗꯨꯃꯛ ꯔꯤꯍꯦꯕꯤꯂꯤꯇꯦꯠ ꯇꯧꯒꯗꯕꯅꯤ ꯍꯥꯏꯕꯁꯤ MCMꯒꯤ ꯑꯆꯦꯠꯄ ꯐꯤꯔꯦꯞꯅꯤ꯫ ꯃꯈꯣꯏꯁꯤꯡ ꯑꯁꯤ ꯔꯤꯍꯦꯕꯤꯂꯤꯇꯦꯠ ꯇꯧꯍꯟꯗ꯭ꯔꯤ ꯐꯥꯎꯕ ꯍꯧꯖꯤꯛ ꯍꯧꯖꯤꯛ ꯃꯣꯔꯦꯗ ꯂꯩꯔꯤꯕ ꯀꯨꯀꯤꯒꯤ ꯏꯃꯨꯡ ꯑꯃꯠꯇ ꯃꯣꯔꯦꯗ ꯂꯩꯕ ꯌꯥꯍꯜꯂꯣꯏꯗꯕꯅꯤ꯫ ꯃꯁꯤꯅ ꯕꯣꯔꯗꯔ ꯇꯥꯎꯟ ꯑꯁꯤꯒꯤ ꯏꯅꯥꯛ ꯈꯨꯜꯂꯕ ꯍꯦꯔꯤꯇꯦꯖꯀꯤ ꯃꯆꯥꯛ ꯑꯃ ꯑꯣꯏꯔꯤꯕ ꯇꯣꯉꯥꯟ ꯇꯣꯉꯥꯟꯕ ꯐꯨꯔꯨꯞꯁꯤꯡ ꯅꯨꯡꯁꯤ ꯆꯥꯟꯅꯅ ꯑꯃꯁꯨꯡ ꯄꯨꯟꯅ ꯂꯩꯃꯤꯟꯅꯕ ꯉꯝꯒꯅꯤ꯫ ꯍꯧꯈꯤꯕ ꯆꯍꯤꯒꯤ ꯃꯦ ꯇꯥꯡ 3ꯗ ꯇ꯭ꯔꯥꯏꯕꯦꯜ ꯁꯣꯂꯤꯗꯥꯔꯤꯇꯤ ꯔꯦꯂꯤ ꯃꯇꯨꯡꯗ ꯀꯨꯀꯤ ꯂꯥꯜꯍꯧꯕ ꯑꯃꯁꯨꯡ ꯃꯈꯣꯏꯕꯨ ꯁꯧꯒꯠꯄ ꯀꯥꯡꯕꯨꯁꯤꯡꯅ ꯌꯨꯝ ꯃꯩ ꯊꯥꯗꯨꯅ ꯃꯩꯇꯩ, ꯇꯥꯃꯤꯜ, ꯄꯟꯖꯥꯕꯤ, ꯃꯩꯇꯩ ꯄꯥꯉꯜ, ꯕꯤꯍꯥꯔꯤ ꯑꯃꯗꯤ ꯅꯦꯄꯥꯂꯤꯁꯤꯡꯒꯤ ꯃꯊꯛꯇ ꯂꯥꯟꯗꯥꯗꯨꯅ ꯃꯣꯔꯦꯗꯒꯤ ꯇꯥꯟꯊꯣꯔꯛꯈꯤ꯫ ꯃꯔꯝ ꯑꯗꯨꯅ ꯄ꯭ꯔꯥꯏꯝ ꯃꯤꯅꯤꯁꯇꯔꯅ ꯍꯤꯔꯝ ꯑꯁꯤꯗ ꯈꯨꯠ ꯊꯤꯡꯖꯤꯟꯗꯨꯅ ꯀꯨꯝꯖꯥ 1991ꯒꯤ ꯃꯃꯥꯡꯗ ꯂꯩꯔꯝꯕ ꯃꯣꯔꯦꯒꯤ ꯃꯜꯇꯤꯀꯜꯆꯔ ꯑꯣꯏꯕ ꯃꯁꯛ ꯑꯗꯨ ꯑꯃꯨꯛ ꯑꯣꯏꯍꯟꯕꯤꯌꯨ꯫ ꯀꯨꯝꯖꯥ 1991ꯗꯒꯤ ꯍꯧꯅ ꯃꯣꯔꯦꯗꯒꯤ ꯇꯥꯟꯊꯣꯛꯈ꯭ꯔꯕ ꯄꯨꯝꯅꯃꯛ ꯍꯜꯂꯛꯅꯕ ꯑꯃꯗꯤ ꯃꯈꯣꯏꯕꯨ ꯔꯤꯍꯦꯕꯤꯂꯤꯇꯦꯠ ꯇꯧꯅꯕ ꯃꯔꯤ ꯂꯩꯅꯕ ꯑꯣꯊꯣꯔꯤꯇꯤꯁꯤꯡꯗ ꯄꯥꯎꯇꯥꯛ ꯄꯤꯕꯤꯌꯨ꯫ ꯂꯣꯏꯅꯅ ꯏꯂꯤꯒꯦꯜ ꯏꯃꯤꯒ꯭ꯔꯦꯟꯠ ꯄꯨꯝꯅꯃꯛ ꯃꯁꯛ ꯈꯪꯗꯣꯛꯇꯨꯅ ꯃꯈꯣꯏꯕꯨ ꯇꯛꯊꯣꯛꯄꯤꯌꯨ ꯍꯥꯏꯕ ꯋꯥꯐꯝꯁꯤꯡ ꯑꯁꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯗ ꯄꯤꯁꯤꯟꯈꯤꯕ ꯃꯦꯃꯣꯔꯦꯟꯗꯝ ꯑꯗꯨꯗ ꯃꯄꯨꯡ ꯑꯣꯏꯅ ꯌꯥꯎꯔꯤ ꯍꯥꯏꯅ MCMꯒꯤ ꯆꯦꯔꯣꯜ ꯑꯁꯤꯅ ꯃꯈꯥ ꯇꯥꯔꯛꯂꯤ꯫